ꯂꯥꯏꯖꯥ, ꯅꯪꯁꯤꯗꯤ, ꯁꯦ, ꯉꯁꯤꯗꯤ ꯑꯩꯈꯣꯏ ꯑꯅꯤ ꯍꯥꯎꯅ ꯆꯥꯛ ꯊꯣꯡꯗꯨꯅ ꯆꯥꯃꯤꯟꯅꯁꯦ꯫ ꯍꯌꯦꯡ ꯀꯥꯏꯅꯔꯗꯧꯕꯅꯤꯅ꯫" ꯊꯥꯖ, "ꯍꯣꯏ ꯚꯥꯏ꯫" ꯃꯈꯣꯏ ꯑꯅꯤ ꯍꯔꯥꯎ ꯇꯌꯥꯝꯅ ꯆꯥꯛ ꯊꯣꯡꯃꯤꯟꯅꯅꯕ ꯁꯦꯝ ꯁꯥꯗꯨꯅ ꯂꯩꯖꯔꯤ꯫ ꯁꯣꯝꯗꯅ ꯖꯦꯛ, "ꯍꯤꯡꯉꯦ ꯍꯥꯏꯔꯗꯤ ꯍꯤꯡꯉꯦ ꯍꯥꯏꯕꯅꯦ ꯕꯕꯥ꯫" ꯏꯅꯥꯛ ꯈꯨꯟꯕ, "ꯑꯩꯗꯤ ꯑꯩꯈꯣꯏꯅ ꯑꯣꯠꯄꯗ ꯈꯥꯡꯉꯝꯗꯗꯅ ꯁꯤꯈ꯭ꯔꯕꯣꯏ ꯅꯤꯡꯉꯤ꯫ ꯑꯗꯨꯒ ꯃꯍꯥꯛ ꯍꯤꯡꯂꯝꯂꯕ꯫ ꯃꯍꯥꯛ ꯍꯤꯡꯕ ꯍꯥꯏꯕꯁꯦ ꯑꯩꯈꯣꯏꯗꯗꯤ ꯌꯥꯝꯅ ꯈꯨꯔꯧ ꯑꯣꯏꯒꯗꯧꯔꯤꯕꯅꯤꯅꯦ꯫ ꯚꯣꯠꯁꯨ ꯀꯨꯏꯔꯛꯇ꯭ꯔꯦ꯫ ꯍꯌꯦꯡꯃꯛ ꯃꯍꯥꯛꯄꯨ ꯍꯥꯠꯅꯕ ꯇꯧ, ꯊꯦꯡꯅꯕ ꯃꯐꯝꯗ꯫" ꯑꯁꯨꯝꯅ ꯋꯥꯔꯤ ꯁꯥꯟꯅꯔꯤ ꯏꯅꯥꯛ ꯈꯨꯟꯕ, ꯁꯨꯔꯦꯟ, ꯖꯦꯛ, ꯃꯃꯥꯏ ꯈꯨꯝꯕ ꯅꯨꯄꯥ ꯃꯈꯣꯏꯁꯤꯡ꯫ ꯆꯥꯛ ꯅꯣꯛ ꯅꯣꯛꯇꯅ ꯊꯣꯡꯃꯤꯟꯅꯔꯤ ꯊꯥꯖ, ꯂꯥꯏꯖꯥ꯫ ꯃꯈꯥꯗꯒꯤ ꯈꯪꯍꯧꯗꯅ ꯀꯧꯔꯛꯂꯤ ꯅꯨꯄꯥ ꯑꯃꯅ, "ꯂꯥꯏꯖꯥ! ꯂꯥꯏꯖꯥ!" ꯖꯣꯏ, "ꯏꯕꯨꯡꯉꯣ, ꯀꯅꯥ ꯑꯣꯏꯔꯕꯅꯣ?" ꯅꯨꯄꯥ ꯑꯗꯨꯅ, "ꯄꯥꯕꯨꯡ, ꯑꯩ ꯂꯥꯏꯖꯥꯒꯤ ꯃꯕꯨꯡꯅ ꯊꯥꯔꯛꯄꯅꯦ꯫ ꯑꯦꯛꯖꯥꯝꯁꯨ ꯂꯣꯏꯔꯕꯅꯤꯅ ꯉꯁꯤꯃꯛ ꯄꯨꯔꯛꯇꯕ ꯌꯥꯗꯦ ꯍꯥꯏꯔꯛꯂꯦ꯫" ꯖꯣꯏ, "ꯃꯇꯝ ꯈꯔꯗꯪꯗꯤ ꯂꯩꯍꯟꯕꯗ ꯀꯩ ꯀꯥꯏꯒꯦꯅꯦ?" ꯅꯨꯄꯥ, "ꯄꯥꯕꯨꯡ, ꯑꯩꯈꯣꯏꯗꯤ ꯏꯃꯔꯖꯦꯟꯁꯤꯒꯤ ꯑꯣꯏꯅ ꯀꯧꯕ ꯂꯥꯛꯆꯕꯅꯦ꯫ ꯃꯍꯥꯛꯁꯤꯗ ꯀꯨꯏꯅ ꯂꯩꯕ ꯌꯥꯗ꯭ꯔꯦ, ꯑꯗꯨꯒꯤꯅꯤ꯫ ꯌꯥꯔꯒꯗꯤ ꯄꯥꯕꯨꯡꯅ ꯊꯨꯅ ꯑꯃꯨꯛꯇ꯫" ꯂꯥꯏꯖꯥ ꯂꯥꯛꯏꯕ ꯅꯨꯄꯥꯗꯨ ꯎꯕꯗ ꯑꯗꯨꯃꯛ ꯃꯍꯥꯛ ꯈꯪꯖꯔꯦ, ꯂꯧꯕ ꯂꯥꯛꯂꯦ ꯍꯥꯏꯗꯨꯅ꯫ ꯊꯥꯖ, "ꯚꯥꯏ, ꯀꯩꯗꯧꯔꯒꯦ?" ꯂꯥꯏꯖꯥ, "ꯑꯩ ꯆꯠꯄ ꯇꯥꯔꯦ ꯚꯥꯏ꯫ ꯍꯔꯥꯎ ꯇꯌꯥꯝꯅ ꯆꯥꯛ ꯆꯥꯈꯣꯝ ꯑꯃ ꯐꯥꯎꯕ ꯆꯥꯗꯅ ꯚꯥꯏ꯫" ꯈꯪꯀꯞ ꯀꯞꯊꯣꯔꯛꯏ ꯂꯥꯏꯖꯥ꯫ ꯖꯣꯏ, "ꯏꯕꯨꯡꯉꯣ, ꯆꯥꯛ ꯆꯥꯈꯣꯝ ꯑꯃꯠꯇꯗꯤ ꯆꯥꯔꯒ ꯄꯨꯕꯤꯕꯗ꯫" ꯅꯨꯄꯥ ꯑꯗꯨꯅ, "ꯄꯥꯕꯨꯡ, ꯌꯥꯗꯕꯅ ꯍꯥꯏꯕ ꯉꯝꯗ꯭ꯔꯦ꯫ ꯌꯥꯔꯒꯗꯤ ꯂꯥꯏꯖꯥ ꯊꯨꯅ ꯂꯣꯏꯁꯤꯜꯂꯣ꯫ ꯊꯦꯡꯊꯔꯛꯑꯒꯗꯤ ꯅꯍꯥ ꯑꯐꯕ ꯑꯣꯏꯔꯛꯇꯕꯁꯨ ꯌꯥꯏ꯫" ꯖꯣꯏ ꯍꯥꯏꯅꯔꯤꯕ ꯑꯗꯨ ꯒ꯭ꯌꯥꯟ ꯃꯦꯟ ꯇꯥꯗ꯭ꯔꯦ꯫ "ꯏꯕꯨꯡꯉꯣ, ꯆꯥꯛ ꯆꯥꯈꯣꯝ ꯑꯁꯤꯗꯗꯤ ꯂꯩꯃꯤꯟꯅꯔꯤꯕ ꯑꯁꯤꯒ ꯆꯥꯃꯤꯟꯅꯕꯗ꯫" ꯅꯨꯄꯥ ꯑꯗꯨꯅ, "ꯁꯣꯏꯗꯅ ꯃꯇꯝ ꯂꯥꯛꯈꯤꯅꯤ ꯄꯥꯕꯨꯡ, ꯃꯗꯨꯒꯤꯁꯨ꯫ ꯉꯁꯤꯗꯤ ꯑꯔꯖꯦꯟ ꯑꯣꯏꯕ ꯄꯥꯎ ꯑꯃ ꯂꯩꯕꯗꯒꯤꯅꯤ ꯂꯥꯛꯆꯔꯤꯕ ꯑꯁꯦ꯫ ꯁꯣꯏꯗꯅ ꯅꯣꯡꯃ ꯆꯥꯃꯤꯟꯅꯔꯁꯤ꯫" ꯅꯨꯄꯥ ꯑꯗꯨꯅ ꯂꯥꯏꯖꯥꯗ ꯑꯣꯟꯁꯤꯜꯂꯒ, "ꯂꯥꯏꯖꯥ, ꯊꯨꯔꯣ꯫" ꯂꯥꯏꯖꯥ ꯀꯩꯁꯨ ꯍꯥꯏꯔꯝꯗ ꯈꯣꯡꯊꯥꯡ ꯇꯞꯅ ꯊꯥꯡꯗꯨꯅ ꯃꯍꯥꯛꯀꯤ ꯀꯥꯗ ꯃꯐꯤ ꯂꯣꯏꯁꯤꯟꯕ ꯀꯥꯈ꯭ꯔꯦ꯫ ꯊꯥꯖ ꯂꯥꯏꯖꯥꯒꯤ ꯃꯇꯨꯡ ꯏꯟꯗꯨꯅ ꯆꯪꯂꯛꯂꯤ ꯀꯥꯗ꯫ ꯂꯥꯏꯖꯥ, "ꯚꯥꯏ, ꯅꯪ ꯑꯩꯕꯨ ꯋꯥꯔꯧꯒꯅꯨꯀꯣ꯫ ꯑꯩꯗꯤ ꯅꯍꯥꯛꯄꯨ ꯑꯩꯒꯤ ꯏꯁꯣꯔꯅꯤ ꯈꯟꯖꯔꯤꯕꯅꯤ꯫ ꯑꯩꯈꯣꯏ ꯑꯅꯤ ꯅꯣꯡꯃꯗꯤ ꯁꯣꯏꯗꯅ ꯊꯦꯡꯅꯈꯤꯁꯤ꯫" ꯀꯣꯟꯁꯤꯟꯗꯨꯅ ꯍꯥꯏꯔꯛꯂꯤ ꯊꯥꯖꯗ꯫ ꯊꯥꯖ, "ꯍꯦ, ꯚꯥꯏ, ꯀꯩꯅꯣ ꯅꯪ ꯍꯥꯏꯗꯨꯕꯣ? ꯑꯩꯈꯣꯏ ꯑꯅꯤꯗꯤ ꯑꯃꯠꯇꯅꯦ꯫ ꯁꯦ, ꯅꯪ ꯀꯩꯁꯨ ꯈꯟꯒꯅꯨꯑꯣ꯫" ꯂꯥꯏꯖꯥ, "ꯑꯩꯈꯣꯏ ꯑꯅꯤ ꯎꯅꯁꯤ ꯊꯦꯡꯅꯁꯤ ꯍꯥꯏꯔꯕꯗꯤ ꯅꯍꯥꯛ ꯑꯆꯧꯕ ꯃꯤꯌꯥꯝꯅ ꯃꯁꯛ ꯈꯪꯕ ꯄꯨꯂꯤꯁ ꯑꯣꯏꯔꯛꯂꯕ ꯑꯩꯕꯨ ꯁꯣꯏꯗꯅ ꯆꯤꯔꯕ ꯇꯥꯟꯖꯥꯗ ꯚꯥꯏ, ꯅꯍꯥꯛꯀ ꯑꯩꯒ ꯊꯦꯡꯅꯔꯛꯈꯤꯒꯅꯤ꯫ ꯑꯗꯨꯅ ꯑꯣꯏꯅꯕ ꯍꯣꯠꯅꯧꯀꯣ꯫" ꯀꯞ ꯀꯞꯇꯨꯅ ꯍꯥꯏꯖꯔꯤ ꯊꯥꯖꯗ꯫ ꯊꯥꯖ ꯑꯗꯨꯃꯛ ꯃꯍꯥꯛꯁꯨ ꯀꯞꯇꯨꯅ ꯂꯥꯏꯖꯥꯗ ꯌꯦꯡꯗꯨꯅ ꯂꯩꯖꯩ꯫ ꯂꯥꯏꯖꯥ ꯃꯍꯥꯛꯇꯤ ꯃꯐꯤ ꯃꯔꯣꯜ ꯂꯣꯏꯁꯤꯜꯂꯤ ꯇꯞꯅ ꯇꯞꯅ꯫ ꯑꯁꯨꯝꯅ ꯉꯥꯏꯍꯥꯛꯀꯤ ꯃꯇꯨꯡ ꯃꯐꯤ ꯃꯔꯣꯜ ꯂꯣꯏꯁꯤꯟꯕ ꯂꯣꯏꯗꯨꯅ, "ꯚꯥꯏ, ꯑꯩ ꯆꯠꯂꯒꯦ, ꯌꯥꯔꯕꯣ?" ꯊꯥꯖ, "ꯚꯥꯏ, ꯅꯍꯥꯛ ꯑꯩꯒꯤ ꯅꯥꯛꯇꯒꯤ ꯆꯠꯂꯒꯦ ꯍꯥꯏꯕ꯭ꯔꯣ?" ꯂꯥꯏꯖꯥ, "ꯃꯇꯥꯡꯅ ꯃꯇꯝꯅꯅꯦ꯫ ꯉꯁꯤꯁꯦ ꯑꯩ ꯅꯍꯥꯛꯀ ꯆꯥꯛ ꯆꯥꯈꯣꯝ ꯑꯃꯠꯇꯁꯨ ꯆꯥꯔꯒ ꯑꯩ ꯆꯠꯅꯤꯡꯕꯅꯤ꯫ ꯑꯗꯨꯕꯨ ꯇꯝꯂꯝꯗ꯭ꯔꯕ ꯃꯥꯜꯂꯤ ꯂꯥꯏꯕꯛ ꯑꯁꯤꯗ꯫" ꯊꯥꯖ, "ꯚꯥꯏ, ꯅꯍꯥꯛ ꯑꯩꯉꯣꯟꯗ ꯋꯥꯔꯧꯕ꯭ꯔꯥ?" ꯂꯥꯏꯖꯥ, "ꯀꯩꯒꯤ ꯋꯥꯔꯧꯒꯅꯤ ꯅꯪꯉꯣꯟꯗꯗꯤ?" "ꯚꯥꯏ, ꯅꯁꯥꯒꯤ ꯆꯥꯒꯗꯧꯕ ꯑꯩꯉꯣꯟꯗ ꯄꯤꯖꯕ, ꯂꯩꯖꯕ ꯄꯨꯝꯕ ꯑꯩꯉꯣꯟꯗ ꯄꯤꯊꯣꯛꯄ꯫ ꯚꯥꯏ, ꯅꯍꯥꯛꯇꯤ ꯅꯨꯄꯤ ꯂꯛꯇꯒꯤ ꯑꯊꯣꯏꯕꯤꯅꯤ꯫" ꯊꯥꯖ, "ꯌꯥꯔꯦ, ꯇꯣꯛꯂꯣ, ꯆꯠꯂꯣꯀꯣ ꯚꯥꯏ꯫" ꯍꯤꯛ ꯍꯤꯛ ꯀꯞꯇꯨꯅ ꯍꯥꯏꯔꯛꯂꯤ꯫ ꯂꯥꯏꯖꯥ, "ꯏꯍꯦ, ꯁꯦ, ꯑꯩꯒꯤ ꯗꯥꯏꯔꯤꯅꯦ꯫ ꯗꯥꯏꯔꯤꯁꯦ ꯅꯍꯥꯛꯅ ꯃꯇꯤꯛ ꯆꯥꯗ꯭ꯔꯤ ꯐꯥꯎꯕ ꯄꯥꯕꯤꯔꯣꯏ ꯍꯥꯏꯅ ꯋꯥꯁꯛꯄꯤꯌꯨ ꯚꯥꯏ꯫" ꯊꯥꯖ ꯗꯥꯏꯔꯤ ꯑꯗꯨꯗ ꯌꯦꯡꯂꯤ꯫ "ꯄꯥꯕꯗ ꯑꯀꯥꯏꯕ ꯂꯩꯕ꯭ꯔꯥ?" ꯂꯥꯏꯖꯥ, "ꯂꯩ꯫ ꯁꯦ, ꯋꯥꯁꯛꯑꯣ꯫ ꯗꯥꯏꯔꯤꯁꯦ ꯅꯪꯅ ꯃꯇꯤꯛ ꯆꯥꯔꯕ ꯀꯥꯟꯗ ꯄꯥꯒꯅꯤ ꯍꯥꯏꯅ ꯋꯥꯁꯛꯑꯣ ꯚꯥꯏ, ꯁꯦ꯫" ꯊꯥꯖ ꯋꯥꯁꯛꯂꯤ, ꯗꯥꯏꯔꯤꯗꯨ ꯄꯥꯏꯗꯨꯅ, "ꯑꯩꯅ ꯃꯇꯤꯛ ꯆꯥꯔꯕ ꯀꯥꯟꯗ ꯗꯥꯏꯔꯤ ꯑꯁꯤ ꯁꯣꯏꯗꯅ ꯄꯥꯒꯅꯤ꯫ ꯃꯃꯥꯡꯗ ꯀꯩꯗꯧꯅꯨꯡꯗꯁꯨ ꯄꯥꯔꯣꯏ꯫ ꯂꯥꯏꯖꯥ, ꯑꯩ ꯄꯦꯜꯂꯦ ꯚꯥꯏ꯫ ꯐꯔꯦ, ꯑꯩ ꯆꯠꯈ꯭ꯔꯒꯦ꯫ ꯃꯇꯤꯛ ꯆꯥꯕ ꯃꯤ ꯑꯃ ꯁꯣꯏꯗꯅ ꯑꯣꯏꯔꯛꯎꯀꯣ ꯚꯥꯏ꯫ ꯅꯪꯅ ꯃꯇꯤꯛ ꯆꯥꯔꯕ ꯀꯥꯟꯗ ꯑꯩꯒ ꯅꯍꯥꯛꯀ ꯆꯤꯔꯕ ꯃꯇꯝꯗ ꯊꯦꯡꯅꯔꯛꯀꯅꯤ꯫ ꯑꯩ ꯆꯠꯂꯦ ꯚꯥꯏ꯫ ꯀꯞ ꯀꯞꯇꯨꯅ ꯆꯦꯟꯊꯣꯛꯈꯤ ꯂꯥꯏꯖꯥ꯫ ꯊꯥꯖ ꯂꯥꯏꯖꯥꯅ ꯆꯦꯟꯈꯤꯕ ꯑꯗꯨ ꯌꯦꯡꯗꯨꯅ ꯂꯩꯍꯧꯔꯤ꯫ ꯊꯥꯖ ꯋꯥꯍꯪ ꯀꯌꯥꯁꯨ ꯍꯪꯂꯤ꯫ ꯃꯃꯥꯡꯗ ꯆꯤꯊꯤꯗ ꯍꯥꯏꯔꯛꯈꯤꯕ ꯑꯗꯨꯒꯨꯝꯅ ꯆꯞ ꯃꯥꯟꯅꯅ ꯍꯥꯏꯔꯝꯕ ꯑꯗꯨꯗ ꯊꯥꯖ ꯆꯤꯡꯅꯕ ꯑꯃꯒ ꯂꯣꯏꯅꯅ ꯂꯥꯏꯖꯥꯗ ꯍꯪꯍꯧꯒꯦ ꯍꯥꯏꯗꯨꯅ ꯆꯦꯟꯊꯣꯔꯛꯏ꯫ ꯊꯥꯖ ꯂꯥꯏꯖꯥꯕꯨ ꯀꯧ ꯀꯧꯗꯨꯅ ꯆꯦꯟꯊꯔꯛꯄꯅꯤ꯫ ꯑꯗꯨꯕꯨ ꯂꯥꯏꯖꯥꯗꯤ ꯑꯗꯨꯃꯛ ꯅꯨꯄꯥ ꯑꯗꯨꯒ ꯒꯥꯔꯤ ꯊꯧꯗꯨꯅ ꯆꯠꯈ꯭ꯔꯦ꯫ ꯊꯥꯖ, ꯄꯥꯕꯨꯡ, ꯂꯥꯏꯖꯥ ꯆꯠꯈ꯭ꯔꯕꯣ? ꯖꯣꯏ, ꯆꯠꯈ꯭ꯔꯦ ꯃꯍꯥꯛ ꯃꯐꯝ ꯑꯁꯤꯗꯒꯤ꯫ ꯀꯔꯤꯒꯤꯗꯃꯛ ꯑꯁꯨꯛ ꯊꯨꯅ? ꯑꯗꯨꯒ ꯃꯍꯥꯛꯀꯤ ꯃꯕꯨꯡ ꯍꯥꯏꯔꯤꯕ ꯑꯗꯨꯅ ꯉꯁꯤ ꯐꯥꯎꯕ ꯈꯣꯡꯒꯨꯜ ꯇꯥꯔꯛꯇ꯭ꯔꯤꯕ? ꯈꯟꯕꯗ ꯃꯝꯃꯤ ꯑꯩꯍꯥꯛ꯫ ꯊꯥꯖ ꯇꯞꯅ ꯇꯞꯅ ꯃꯍꯥꯛꯀꯤ ꯀꯥ ꯇꯝꯅ ꯀꯥꯔꯛꯏ꯫ ꯐꯃꯨꯡꯗ ꯐꯝꯊꯩ ꯊꯥꯖ꯫ ꯋꯥꯍꯪ ꯀꯌꯥ ꯍꯪꯗꯨꯅ ꯂꯩꯔꯤꯉꯩ ꯑꯩꯒꯤ ꯏꯅꯥꯛꯇ ꯂꯩꯔꯤꯕ, ꯑꯩꯒ ꯆꯠꯂꯦ ꯆꯠ, ꯇꯨꯝꯃꯦ ꯇꯨꯝ, ꯆꯥꯛ ꯆꯥꯛꯈꯨꯝ ꯑꯃꯠꯇꯗ ꯆꯥꯃꯤꯟꯅꯔꯝꯕ ꯑꯩꯒꯤ ꯏꯇꯥꯅꯁꯨ ꯑꯃꯨꯛ ꯅꯧꯍꯧꯅꯅ ꯋꯥꯍꯪ ꯑꯃꯃꯨꯛ ꯑꯩꯒꯤ ꯏꯐꯝꯗ ꯍꯪꯂꯝꯂꯕ꯫ ꯐꯔꯦ ꯏꯇꯥ, ꯑꯩꯍꯥꯛ ꯀꯟꯅ ꯍꯣꯠꯅꯒꯅꯤ꯫ ꯅꯈꯣꯏ ꯃꯌꯥꯝꯅ ꯄꯥꯝꯕ ꯄꯨꯂꯤꯁ ꯑꯣꯐꯤꯁꯥꯔ ꯑꯗꯣ ꯁꯨꯡꯁꯣꯏ ꯁꯣꯏꯗꯅ ꯑꯣꯏꯈꯤꯒꯅꯤ ꯑꯩꯍꯥꯛ꯫ ꯉꯥꯏꯍꯥꯛꯀꯤ ꯃꯇꯨꯡꯅꯤ꯫ ꯌꯨꯝ ꯑꯁꯤꯕꯨ ꯀꯅꯥ ꯀꯅꯥ ꯂꯩꯒꯦ? ꯑꯔꯩꯕ ꯑꯃꯨꯛꯇ ꯊꯣꯛꯄꯤꯔꯛꯎꯕ꯫ ꯖꯣꯏ, ꯏꯕꯨꯡꯉꯣ, ꯀꯔꯤ ꯇꯥꯛꯄꯤꯒꯗꯕ? SP, ꯁꯤ ꯌꯨꯝꯁꯦ ꯃꯉꯥꯛ ꯌꯥꯝ ꯀꯟꯈꯠꯂꯦ ꯍꯥꯏꯔꯤꯌꯦ꯫ ꯃꯉꯥꯛ ꯀꯌꯥꯝ ꯀꯟꯒꯦ ꯌꯦꯡꯖꯒꯦ꯫ ꯅꯍꯥꯔꯣꯜꯗꯨ ꯌꯥꯝ ꯊꯨꯅ ꯄꯨꯊꯣꯔꯛꯑꯣ꯫ ꯖꯣꯏ, ꯀꯔꯤꯅꯣ ꯏꯕꯨꯡꯉꯣ? ꯃꯃꯩ ꯃꯀꯣꯛ ꯁꯝꯅꯗꯕ ꯋꯥ ꯉꯥꯛꯇ ꯉꯥꯡꯕꯤꯔꯤꯕ ꯑꯁꯤꯕꯣ? SP, ꯍꯥꯏ, ꯂꯣꯠꯇꯅ ꯀꯥꯟꯅꯔꯣꯏ꯫ ꯋꯥ ꯃꯈꯥ ꯇꯥꯅꯤꯡꯗꯦ, ꯈꯪꯕ꯭ꯔꯥ? ꯃꯐꯝ ꯑꯁꯤꯗ ꯂꯣꯠꯇꯨꯅ ꯅꯈꯣꯏꯅ ꯊꯝꯂꯤꯕ ꯂꯥꯏꯖꯥ, ꯃꯇꯝ ꯑꯃꯒꯤ ꯑꯉꯥꯡ ꯑꯣꯏꯅ ꯃꯁꯤꯡ ꯈꯔ ꯌꯥꯝꯅ ꯈꯥꯕ ꯅꯍꯥꯔꯣꯜꯅꯤꯅꯦ, ꯈꯪꯕ꯭ꯔꯥ? ꯌꯥꯝ ꯊꯨꯅ ꯄꯨꯊꯣꯔꯛꯑꯣ꯫ ꯖꯣꯏ ꯃꯀꯣꯛꯇꯒꯤ ꯃꯈꯣꯡ ꯐꯥꯎꯕ ꯇꯨ ꯆꯨꯡꯈꯤ꯫ ꯀꯔꯤ? ꯂꯥꯏꯖꯥꯕꯣ? ꯃꯥꯅꯦ꯫ ꯍꯥꯏꯌꯣ, ꯃꯍꯥꯛ ꯀꯗꯥꯏꯗ ꯂꯩ? ꯍꯥꯏꯌꯣ! ꯖꯣꯏ, ꯃꯍꯥꯛꯇꯤ ꯆꯠꯈ꯭ꯔꯦꯅꯦ꯫ SP, ꯀꯗꯥꯏꯗ? ꯖꯣꯏ, ꯄꯨꯗꯨꯅ ꯆꯠꯈ꯭ꯔꯦ ꯃꯐꯝ ꯑꯁꯤꯗꯒꯤ ꯅꯨꯄꯥ ꯑꯃ ꯂꯥꯛꯇꯨꯅ꯫ SP, ꯀꯅꯥꯅꯣ ꯀꯔꯤꯅꯣ ꯈꯪꯗꯕ ꯃꯤ ꯑꯃꯕꯨ ꯊꯝꯕ? ꯅꯈꯣꯏ ꯀꯔꯝꯕ ꯃꯤꯅꯣ? ꯂꯥꯎ, ꯅꯍꯥꯛ ꯅꯍꯥꯔꯣꯜ ꯊꯝꯖꯤꯟꯕ ꯃꯤꯅꯤ꯫ ꯍꯥꯏ, ꯁꯦꯀ꯭ꯌꯨꯔꯤꯇꯤ, ꯁꯤ ꯒꯥꯔꯤꯗ ꯍꯥꯞꯀꯠꯂꯣ꯫ ꯃꯩꯔꯥꯕ, ꯉꯥꯏꯈꯣ꯫ ꯀꯔꯤ ꯅꯇꯤꯛ ꯂꯩꯇꯅ ꯂꯝꯗꯝ ꯑꯁꯤꯒꯤ ꯐꯥꯎꯔꯕ ꯖꯖ ꯑꯃꯕꯨ ꯅꯈꯣꯏꯅ ꯄꯨꯗꯨꯅ ꯆꯠꯀꯗꯧꯔꯤꯕꯅꯣ? ꯅꯍꯥꯔꯣꯜ ꯍꯥꯏꯕ ꯂꯩꯇꯦ, ꯀꯃꯥꯟꯗꯣ ꯍꯥꯏꯕ ꯂꯩꯇꯦ꯫ ꯍꯣꯁꯇꯦꯜꯗ ꯂꯩꯒꯦ ꯆꯪꯂꯛꯄꯗ ꯃꯈꯣꯏ ꯍꯪꯕꯒꯤ ꯗꯔꯀꯥꯔ ꯇꯥꯗꯦ꯫ ꯑꯩꯈꯣꯏꯅ ꯄꯥꯝꯂꯤꯕꯗꯤ ꯃꯈꯣꯏꯕꯨ ꯂꯩꯍꯟꯗꯨꯅ ꯂꯩꯐꯝ ꯂꯩꯇꯕ ꯑꯃꯗꯤ ꯆꯠꯊꯣꯛ ꯆꯠꯁꯤꯟ ꯅꯨꯡꯉꯥꯏꯍꯟꯕ ꯑꯗꯨ ꯄꯥꯟꯗꯝꯅꯤ꯫ SP ꯃꯩꯔꯥꯕꯒꯤ ꯃꯅꯥꯛꯇ ꯆꯪꯉꯤ꯫ ꯍꯥꯏ, ꯅꯍꯥꯛ ꯀꯅꯥꯅꯣ? ꯂꯣꯒ ꯌꯥꯝ ꯈꯪꯕ꯭ꯔꯣ? ꯅꯄꯥ ꯑꯁꯤꯅ ꯌꯨꯝ ꯑꯁꯤꯗ ꯅꯍꯥꯔꯣꯜ ꯊꯝꯕꯁꯦ ꯅꯍꯥꯛꯁꯨ ꯌꯥꯎꯕ꯭ꯔꯣ? ꯃꯩꯔꯥꯕ, ꯑꯩꯅ ꯍꯥꯏꯈ꯭ꯔꯦ, ꯂꯩꯒꯦ ꯂꯥꯛꯂꯕꯗꯤ ꯍꯣꯁꯇꯦꯜ ꯍꯥꯡꯂꯤꯕ ꯑꯩꯈꯣꯏꯗꯤ ꯃꯈꯣꯏꯒꯤ ꯑꯋꯥꯕ ꯀꯣꯛꯍꯟꯕꯅꯦ꯫ ꯑꯩꯈꯣꯏ ꯀꯅꯥꯅꯣ ꯀꯔꯤꯅꯣ ꯈꯪꯗꯦ꯫ ꯃꯁꯤꯗ ꯍꯦꯟꯖꯤꯜꯂꯛꯑꯕꯗꯤ ꯑꯐꯕ ꯑꯣꯏꯔꯣꯏ꯫ SP, ꯀꯔꯤ? ꯑꯐꯕ ꯑꯣꯏꯔꯣꯏ ꯍꯥꯏꯕꯗꯤ? ꯈꯨꯕꯥꯛꯅ ꯊꯥꯒꯦ ꯇꯧꯏ꯫ ꯃꯩꯔꯥꯕ ꯊꯥꯔꯛꯂꯤꯕ ꯈꯨꯕꯥꯛ ꯑꯗꯨ ꯐꯥꯏ꯫ ꯃꯩꯔꯥꯕ, ꯑꯗꯨꯛ ꯆꯥꯎꯔꯕ ꯗꯤꯄꯥꯔꯠꯃꯦꯟ ꯑꯃꯒꯤ ꯃꯀꯣꯛ ꯑꯣꯏꯔꯒ ꯑꯗꯨꯛ ꯄꯨꯛꯆꯦꯜ ꯄꯤꯛꯄ꯫ ꯆꯠꯂꯣ, ꯆꯠꯈ꯭ꯔꯤꯕꯗꯨ ꯐꯥꯅꯅꯕ ꯍꯣꯠꯅꯧ꯫ ꯑꯩ ꯑꯣꯐꯤꯁꯇ ꯂꯥꯛꯀꯦ꯫ ꯆꯠꯂꯣ ꯌꯥꯝ ꯊꯨꯅ꯫ SP, ꯅꯍꯥꯛ ꯀꯅꯥꯅꯣ? ꯍꯥ? ꯍꯥꯏꯌꯣ꯫ ꯑꯗꯨꯛ ꯅꯥꯄꯜ ꯀꯥꯅ ꯋꯥ ꯉꯥꯡꯂꯤꯕ ꯅꯍꯥꯛ ꯀꯅꯥꯅꯣ? ꯃꯩꯔꯥꯕ, ꯅꯥꯄꯜ ꯀꯥꯔꯤꯁꯦ ꯑꯩ ꯅꯠꯇꯦ, ꯅꯍꯥꯛꯅꯤ꯫ ꯃꯃꯥꯏ ꯑꯗꯨ SPꯒꯤ ꯃꯃꯥꯏ ꯑꯗꯨ ꯇꯝꯅ ꯆꯞ ꯃꯥꯟꯅꯅ ꯂꯩꯔꯒ ꯍꯥꯏꯔꯤ, ꯃꯃꯤꯠ ꯃꯅꯥ ꯉꯥꯡꯁꯪ ꯉꯥꯡꯅ꯫ SP, ꯐꯩ꯫ ꯄꯨꯡ 14ꯒꯤ ꯃꯅꯨꯡꯗ ꯑꯣꯐꯤꯁꯇ ꯂꯥꯛꯀꯗꯕꯅꯤ ꯅꯈꯣꯏ ꯑꯅꯤ꯫ ꯑꯁꯨꯝꯅ ꯆꯠꯈ꯭ꯔꯦ SP ꯀꯥꯡꯕꯨꯗꯨꯒ꯫ ꯃꯩꯔꯥꯕ, ꯁꯥꯂꯥ, ꯃꯤ ꯃꯁꯛ ꯈꯪꯗꯕ꯫ ꯀꯥꯗ ꯆꯪꯗꯨꯅ ꯌꯨ ꯊꯛꯊꯔꯤ ꯑꯃꯨꯛ꯫ ꯎꯄꯨꯗꯒꯤ ꯐꯣꯇꯣ ꯑꯗꯨ ꯂꯧꯊꯣꯛꯏ, ꯃꯆꯤꯟꯅ ꯁꯣꯟꯖꯔꯤ, ꯃꯤꯠꯂꯨꯗꯒꯤ ꯄꯤꯔꯥꯡꯁꯨ ꯁꯤꯟꯊꯔꯛꯂꯤ꯫ ꯂꯤꯂꯤ꯫ ꯊꯣꯡꯖꯤꯟꯗꯒꯤ ꯃꯤꯁꯛ ꯑꯃꯅ ꯀꯧꯔꯛꯏ꯫ ꯃꯩꯔꯥꯕ ꯇꯞꯅ ꯃꯃꯥꯏ ꯑꯗꯨ ꯌꯦꯡꯈꯠꯂꯛꯏ, ꯃꯆꯤꯟꯗ ꯅꯨꯡꯁꯤꯅ, "ꯕꯕꯥ꯫" ꯖꯣꯏ ꯃꯆꯥꯒꯤ ꯃꯅꯥꯛꯇ ꯆꯦꯟꯁꯤꯟꯗꯨꯅ ꯅꯨꯡꯁꯤꯅ ꯃꯆꯥꯕꯨ ꯀꯣꯟꯁꯤꯟꯖꯩ꯫ "ꯏꯄꯥꯒꯤ ꯏꯕꯨꯡꯉꯣ, ꯅꯍꯥꯛꯀꯤ ꯃꯇꯧ ꯑꯁꯦ ꯌꯦꯡꯗꯨꯅ ꯂꯩꯕ ꯉꯝꯗ꯭ꯔꯦꯅꯦ ꯏꯄꯥꯁꯦ꯫ ꯀꯔꯤ ꯃꯇꯧꯅꯣ? ꯅꯪꯅ ꯇꯧꯔꯤꯕ ꯑꯁꯤꯕꯣ? ꯅꯪꯅ ꯑꯁꯨꯝꯅ ꯇꯧꯔꯒ ꯅꯄꯥ ꯑꯩꯕꯨ ꯀꯝꯗꯧꯅ ꯂꯩꯌꯨ ꯍꯥꯏꯕꯅꯣ?" ꯃꯩꯔꯥꯕ, "ꯕꯕꯥ, ꯑꯩꯒꯤ ꯄꯨꯟꯁꯤꯁꯦ ꯑꯁꯨꯝꯅ ꯑꯁꯨꯝ ꯂꯣꯏꯁꯤꯜꯂꯣ ꯍꯥꯏꯅ ꯇꯝꯂꯕ ꯃꯥꯜꯂꯤ꯫ ꯑꯩꯒꯤ ꯑꯋꯥꯕꯁꯦ ꯃꯍꯥꯛꯇꯤ ꯎꯗ꯭ꯔꯦꯀꯣ, ꯅꯨꯡꯉꯥꯏꯅ ꯂꯩꯈ꯭ꯔꯦ꯫" ꯖꯣꯏ, "ꯁꯦ, ꯈꯜꯂꯒꯅꯨ ꯍꯥꯏꯔꯒ ꯑꯗꯨꯃꯛ ꯈꯟꯗꯨꯅ ꯀꯔꯤꯒꯤ ꯂꯩꯔꯤ? ꯑꯋꯥꯕ ꯋꯥꯈꯜ ꯈꯜꯂꯕꯗꯤ ꯌꯥꯔꯔꯣꯏꯅꯦ꯫ ꯌꯨꯁꯤꯗ ꯊꯥꯗꯣꯛꯎ ꯍꯥꯏꯕꯁꯦ ꯀꯔꯤꯒꯤꯅꯣ ꯅꯍꯥꯛꯅ ꯊꯥꯗꯣꯛꯎ ꯌꯥꯗ꯭ꯔꯤꯕꯁꯦ? ꯅꯍꯥꯛꯅ ꯍꯥꯏꯕꯗꯤ ꯅꯄꯥ ꯑꯩꯅ ꯌꯥꯈꯤꯕꯅꯤ, ꯑꯗꯨꯒ ꯉꯁꯤꯗꯤ ꯅꯍꯥꯛ ꯑꯩꯅ ꯍꯥꯏꯕ ꯏꯟꯗ꯭ꯔꯦ, ꯅꯠꯇ꯭ꯔꯥ?" ꯃꯩꯔꯥꯕ, "ꯑꯩꯒꯤ ꯄꯥꯟꯗꯝ ꯑꯃꯈꯛ ꯂꯩ꯫ ꯃꯁꯤꯒꯤ ꯄꯥꯟꯗꯝ ꯑꯁꯤ ꯐꯪꯂꯕꯗꯤ ꯁꯣꯏꯗꯅ ꯑꯩ ꯇꯣꯛꯆꯒꯦ ꯌꯨ ꯊꯛꯄꯁꯤ, ꯕꯕꯥ꯫ ꯃꯁꯤ ꯐꯥꯎꯕꯗꯪꯗꯤ ꯕꯕꯥꯅ ꯅꯆꯥ ꯑꯩꯕꯨ ꯈꯥꯝꯕꯤꯒꯅꯨ꯫ ꯅꯨꯡꯁꯤ ꯃꯩꯆꯥꯛꯅ ꯃꯩ ꯋꯥꯏꯔꯕꯁꯤꯒꯤ ꯑꯋꯥꯕ ꯈꯪꯗꯕ ꯃꯤꯅꯗꯤ ꯈꯪꯕꯤꯗꯦ꯫ ꯑꯗꯨꯕꯨ ꯑꯈꯪꯕ ꯑꯩꯗꯤ ꯀꯌꯥꯗ ꯋꯥꯔꯕ꯫ ꯅꯨꯡꯁꯤ ꯃꯩꯆꯥꯛ ꯃꯥꯅ ꯑꯩ ꯌꯥꯝ ꯋꯥꯏꯌꯦ, ꯕꯕꯥ꯫" ꯖꯣꯏ ꯃꯆꯥꯒꯤ ꯃꯇꯧ ꯑꯗꯨ ꯎꯔꯒ ꯍꯥꯏꯐꯝ ꯇꯧꯐꯝ ꯈꯪꯗꯦ꯫ ꯀꯞꯀꯅꯨ ꯍꯥꯏꯕꯁꯨ ꯌꯥꯗ꯭ꯔꯕ ꯃꯥꯜꯂꯤ꯫ ꯊꯃꯣꯏ ꯃꯆꯦꯠ ꯇꯔꯥ ꯊꯣꯛꯅ ꯀꯥꯏꯔꯕ ꯃꯥꯜꯂꯤ꯫ ꯃꯆꯥꯕꯨ ꯊꯥꯗꯣꯛꯂꯔꯣꯏ ꯃꯇꯥꯒꯨꯝ ꯆꯦꯖꯦꯠ ꯀꯣꯟꯁꯤꯟꯗꯨꯅ ꯊꯝꯕꯤꯔꯤ꯫ ꯃꯔꯥꯏꯕꯛꯇ ꯅꯨꯡꯁꯤꯅ ꯆꯨꯞꯄꯤꯔꯤ꯫ ꯖꯣꯏ, "ꯏꯄꯥꯒꯤ ꯃꯩꯔꯥꯕ, ꯅꯍꯥꯛꯅ ꯈꯜꯂꯤꯕ ꯑꯗꯨ ꯑꯩꯁꯨ ꯈꯪꯉꯤꯅꯦꯍꯦ꯫ ꯑꯩꯁꯨ ꯍꯣꯠꯅꯒꯅꯤ꯫ ꯆꯥꯔ ꯄꯥꯝꯕꯤ ꯑꯗꯨ ꯑꯩꯅꯁꯨ ꯁꯣꯏꯗꯅ ꯃꯍꯩ ꯌꯥꯟꯅꯅꯕ ꯍꯣꯠꯅꯒꯅꯤ꯫ ꯑꯗꯨꯒ ꯃꯇꯝ ꯀꯨꯏꯅꯗꯒꯤ ꯃꯤꯅꯣꯛ ꯐꯪꯗ꯭ꯔꯕ ꯑꯩꯒꯤ ꯏꯆꯥꯒꯤ ꯅꯨꯡꯁꯤ ꯃꯤꯅꯣꯛ ꯁꯣꯏꯗꯅ ꯐꯪꯍꯟꯒꯅꯤ꯫ ꯄꯣꯊꯥꯔꯣꯁꯦ, ꯄꯣꯊꯥꯔꯣ꯫" ꯖꯣꯏ ꯀꯞ ꯀꯞꯇꯨꯅ ꯃꯆꯥꯒꯤ ꯀꯥꯗꯒꯤ ꯊꯣꯛꯈꯤ꯫ ꯃꯩꯔꯥꯕ, "ꯕꯕꯥ, ꯅꯍꯥꯛꯁꯨ ꯅꯆꯥ ꯑꯩꯒꯤꯗꯃꯛ ꯈꯟꯕꯗ ꯀꯌꯥꯗ ꯋꯥꯖꯔꯕ꯫ ꯑꯩꯁꯨ ꯑꯁꯨꯝꯅ ꯇꯧꯅꯤꯡꯕ ꯅꯠꯇꯦ, ꯑꯗꯨꯕꯨ ꯌꯨ ꯃꯍꯥꯛꯅ ꯑꯩꯕꯨ ꯄꯣꯊꯥꯍꯜꯂꯔꯤ, ꯃꯍꯥꯛꯀꯤ ꯃꯌꯥꯏꯅ ꯑꯩꯕꯨ ꯅꯨꯡꯉꯥꯏꯍꯜꯂꯔꯤ꯫ ꯑꯗꯨꯕꯨ ꯃꯌꯥꯛ ꯃꯍꯥꯛꯅ ꯂꯣꯏꯔꯛꯄꯗ ꯍꯥꯟꯅꯒꯤ ꯑꯗꯨꯝꯅ ꯑꯗꯨꯝ ꯅꯤꯡꯁꯤꯡꯍꯜꯂꯤ꯫ ꯀꯦꯝꯗꯨꯅ ꯂꯩꯔꯕ ꯑꯩꯒꯤ ꯄꯨꯟꯁꯤꯅꯤ꯫ ꯃꯍꯥꯛꯀꯤ ꯁꯛꯇꯝ ꯑꯁꯤ ꯌꯦꯡꯖꯗꯨꯅ ꯃꯇꯝ ꯈꯔ ꯂꯦꯜꯂꯝꯂꯒ ꯀꯦꯝꯂꯕ ꯄꯨꯟꯁꯤꯗꯤ ꯑꯗꯨꯃꯛ ꯀꯦꯝꯈ꯭ꯔꯁꯅꯨ꯫" ꯃꯩꯔꯥꯕ ꯌꯨ ꯑꯗꯨ ꯊꯥꯡꯒꯠꯇꯨꯅ ꯊꯛꯈꯤ꯫ ꯑꯣꯚꯔ ꯑꯣꯏꯗꯨꯅ ꯑꯗꯨꯃꯛ ꯇꯨꯝꯊꯈꯤ꯫ ꯃꯩꯔꯥꯕ ꯐꯣꯇꯣ ꯑꯗꯨ ꯃꯊꯥꯗ ꯆꯦꯖꯦꯠ ꯀꯣꯟꯗꯨꯅ꯫ ꯑꯁꯨꯝꯅ ꯑꯍꯤꯡ ꯑꯊꯦꯡꯕ ꯃꯇꯝꯅꯤ꯫ ꯊꯥꯖ ꯑꯍꯤꯡꯒꯤ ꯃꯇꯝ ꯑꯗꯨꯗ ꯅꯣꯡꯗꯣꯜ ꯊꯛꯇ ꯊꯣꯛꯂꯤꯕ ꯃꯁꯦꯛ ꯃꯉꯥꯜ ꯅꯥꯏꯔꯕ ꯊꯥꯖ ꯃꯍꯥꯛꯄꯨ ꯌꯦꯡꯖꯗꯨꯅ ꯍꯪꯂꯤꯕ ꯋꯥꯍꯪꯒꯤ ꯄꯥꯎꯈꯨꯝ ꯐꯪꯅꯕ ꯌꯦꯡꯖꯔꯤ꯫ ꯑꯗꯨꯕꯨ ꯑꯗꯨꯃꯛ ꯍꯥꯟꯅꯒꯤ ꯍꯥꯃꯨ ꯍꯥꯃꯨ ꯇꯥꯔꯤ꯫ ꯄꯥꯎꯈꯨꯝ ꯐꯪꯕ ꯀꯧꯕ ꯂꯩꯇꯦ꯫ ꯊꯥꯖ, ꯑꯩꯅ ꯃꯇꯤꯛ ꯆꯥꯔꯕ ꯀꯥꯟ ꯑꯩ ꯅꯈꯣꯏꯕꯨ ꯁꯣꯏꯗꯅ ꯊꯤꯔꯛꯀꯅꯤ꯫ ꯀꯥꯆꯤꯟ ꯀꯣꯌꯥ ꯁꯤꯟꯕ ꯊꯨꯡꯅ ꯊꯤꯔꯛꯈꯤꯒꯅꯤ꯫ ꯃꯇꯝꯗꯨ ꯐꯥꯎꯕꯗꯤ ꯑꯩꯕꯨ ꯉꯥꯏꯕꯤꯌꯨꯀꯣ, ꯅꯈꯣꯏ ꯃꯌꯥꯝ꯫ ꯍꯤꯛ ꯍꯤꯛ ꯀꯞꯇꯨꯅ ꯂꯩꯖꯔꯤ ꯃꯊꯛ ꯑꯗꯨꯗ꯫ ꯊꯥꯖ, ꯉꯁꯤꯗꯤ ꯑꯩꯒꯤ ꯏꯇꯥ ꯃꯍꯥꯛꯁꯨ ꯆꯠꯈ꯭ꯔꯦ꯫ ꯑꯩꯒꯤ ꯄꯨꯟꯁꯤ ꯅꯥꯏꯇꯣꯝ ꯑꯃꯨꯛ ꯂꯦꯜꯂꯔꯦ꯫ ꯍꯌꯦꯡꯗꯤ ꯃꯐꯝ ꯑꯁꯤ ꯊꯥꯗꯣꯛꯇꯨꯅ ꯑꯩꯍꯥꯛ ꯆꯠꯂꯒꯅꯤ, ꯄꯥꯟꯗꯝ ꯑꯃ ꯐꯪꯅꯕꯒꯤꯗꯃꯛ꯫ ꯑꯩꯒꯤ ꯄꯥꯟꯗꯝ ꯑꯁꯤ ꯀꯔꯤꯒꯨꯝꯕ ꯐꯪꯕ ꯊꯣꯛꯂꯕ, ꯂꯝꯗꯝ ꯑꯁꯤꯒꯤ ꯐꯠꯇ꯭ꯔꯕ, ꯃꯣꯠꯂꯕ ꯃꯌꯥꯝ ꯁꯣꯏꯗꯅ ꯆꯞ ꯃꯥꯟꯅꯅ ꯇꯦꯝꯒꯅꯤ꯫ ꯃꯁꯤ ꯑꯩꯒꯤ ꯋꯥꯁꯛꯅꯤ꯫ ꯊꯥꯖ ꯅꯣꯡꯗꯣꯜ ꯊꯛꯀꯤ ꯊꯥꯖ ꯌꯦꯡꯂꯗꯨꯅ ꯃꯈꯥꯗ ꯌꯦꯡꯊꯔꯛꯄꯗ, ꯒꯦꯠꯇ ꯃꯍꯥꯛꯀꯤ ꯑꯣꯖꯥ ꯂꯦꯞꯇꯨꯅ ꯂꯩꯕ ꯑꯗꯨ ꯎꯔꯦ꯫ ꯃꯆꯤꯟꯗ ꯅꯨꯡꯁꯤꯅ ꯁꯣꯟꯖꯩ, "ꯑꯣꯖꯥ꯫" ꯊꯥꯖ ꯌꯥꯝꯅ ꯊꯨꯅ ꯆꯦꯟꯗꯨꯅ ꯒꯦꯠ ꯑꯗꯨ ꯁꯠ ꯍꯥꯡꯗꯣꯛꯏ, ꯑꯗꯨꯕꯨ ꯀꯅꯥ ꯑꯃꯠꯇ ꯂꯩꯔꯝꯗꯦ꯫ ꯊꯥꯖ, "ꯍꯧꯖꯤꯛꯀꯤꯗꯨꯕꯨ ꯑꯩꯒꯤ ꯋꯥꯈꯜꯅꯔꯥ? ꯅꯠꯇꯦ, ꯅꯠꯇꯦ, ꯑꯩꯒꯤ ꯋꯥꯈꯜ ꯅꯠꯇꯦ꯫ ꯑꯩꯒꯤ ꯑꯣꯖꯥꯅꯦ ꯍꯧꯖꯤꯛ ꯑꯩꯒꯤ ꯃꯥꯡ ꯑꯁꯤꯗ ꯂꯦꯞꯂꯝꯕ ꯑꯗꯣ꯫ ꯑꯣꯖꯥ, ꯅꯍꯥꯛ ꯑꯩꯕꯨ ꯎꯅꯤꯡꯗ꯭ꯔꯕꯣ? ꯑꯩꯒ ꯋꯥꯔꯤ ꯁꯥꯅꯤꯡꯗ꯭ꯔꯕꯣ? ꯏꯐꯝꯗꯒꯤ ꯂꯣꯠꯂꯤꯕꯗꯤ? ꯑꯣꯖꯥ, ꯅꯍꯥꯛꯇꯤ ꯑꯩꯒꯤ ꯏꯁꯣꯔ ꯑꯃꯒꯨꯝꯕꯅꯦ꯫ ꯂꯩꯔꯕꯗꯤ ꯊꯣꯛꯄꯤꯔꯛꯑꯣ ꯑꯣꯖꯥ꯫" ꯑꯍꯤꯡ ꯑꯗꯨꯗ ꯀꯧꯖꯔꯤ ꯃꯥꯒꯤ ꯑꯣꯖꯥꯕꯨ ꯀꯞꯇꯨꯅ꯫ ꯖꯣꯏ ꯃꯃꯤꯠ ꯎꯏꯔꯨꯝ ꯎꯏꯔꯨꯝ ꯊꯣꯛꯂꯛꯏ꯫ "ꯊꯥꯖ ꯅꯠꯇ꯭ꯔꯅꯦ? ꯊꯥꯖ! ꯊꯥꯖ!" ꯊꯥꯖ ꯇꯥꯔꯝꯕ ꯃꯄꯤ ꯑꯗꯨ ꯁꯠ ꯇꯩꯊꯣꯛꯆꯩ꯫ "ꯀꯩ ꯍꯥꯏꯒꯦ ꯄꯥꯕꯨꯡ?" ꯖꯣꯏ, "ꯀꯩꯗꯧꯔꯤꯕ ꯑꯍꯤꯡ ꯊꯦꯡꯂꯕ ꯃꯇꯝ ꯑꯁꯤꯗꯗꯤ?" "ꯀꯩꯁꯨ ꯇꯧꯗꯦ ꯄꯥꯕꯨꯡ, ꯃꯤ ꯑꯃ ꯂꯩꯕ ꯃꯥꯟꯕ ꯑꯗꯨꯗ ꯊꯣꯛꯂꯛꯄꯅꯤ꯫" "ꯑꯁꯨꯛ ꯊꯦꯡꯂꯕ ꯃꯇꯝ ꯑꯁꯤꯗꯕꯨ ꯀꯗꯥꯏꯗꯒꯤ ꯃꯤꯅꯣꯅꯦ? ꯆꯪꯉꯛꯎ, ꯆꯪꯉꯛꯎ, ꯊꯦꯡꯂꯦ꯫ ꯃꯤ ꯃꯈꯣꯜ ꯇꯥꯏ ꯍꯥꯏꯗꯨꯅ ꯑꯩꯁꯨ ꯊꯣꯛꯂꯛꯂꯤꯕꯅꯤꯅꯦ꯫" ꯊꯥꯖ, "ꯍꯣꯏ ꯄꯥꯕꯨꯡ꯫" "ꯉꯥꯏꯈꯣꯅꯦ, ꯁꯤꯗ ꯂꯥꯎꯅꯦ꯫" ꯅꯨꯡꯁꯤꯅ ꯀꯧꯖꯔꯛꯏ ꯖꯣꯏꯅ ꯊꯥꯖꯕꯨ꯫ ꯊꯥꯖ ꯇꯞꯅ ꯇꯞꯅ ꯖꯣꯏꯒꯤ ꯃꯅꯥꯛꯇ ꯆꯪꯉꯤ꯫ ꯊꯥꯖ, ꯄꯥꯕꯨꯡ, ꯍꯥꯏꯕꯤꯌꯣ꯫" "ꯅꯍꯥꯛꯀꯤ ꯑꯣꯖꯥ ꯑꯗꯨ ꯃꯁꯛ ꯈꯪꯂꯕꯣ ꯅꯪꯕꯣ?" "ꯍꯥ, ꯑꯣꯖꯥ? ꯄꯥꯕꯨꯡ, ꯅꯍꯥꯛꯇꯤ ꯃꯇꯧ ꯀꯔꯝꯅ ꯈꯪꯂꯤꯕ?" ꯖꯣꯏ, "ꯈꯪꯗ꯭ꯔꯕꯗꯤ ꯑꯩꯅ ꯅꯍꯥꯛꯄꯨꯁꯨ ꯁꯦꯟꯅꯔꯤ ꯃꯤꯀꯨꯞ ꯈꯨꯗꯤꯡ꯫ ꯁꯣꯏꯕ ꯌꯥꯗꯕ ꯄꯣꯠꯁꯛ ꯑꯃꯅꯤꯅꯦ ꯅꯍꯥꯛꯁꯦ ꯊꯥꯖ꯫ ꯊꯥꯖ, ꯄꯥꯕꯨꯡꯍꯣꯏ ꯂꯩꯔꯝꯗ꯭ꯔꯕꯗꯤ ꯑꯩꯒꯤ ꯄꯨꯟꯁꯤ ꯀꯩ ꯑꯣꯏꯔꯝꯒꯅꯤ? ꯑꯩ ꯈꯪꯗꯦ꯫ ꯄꯥꯕꯨꯡꯍꯣꯏ ꯂꯩꯔꯝꯕꯅ ꯉꯁꯤꯗꯤ ꯑꯩ ꯃꯤꯔꯛ ꯇꯤꯟꯕ ꯉꯝꯖꯔꯤꯕꯅꯤ꯫ ꯑꯗꯣ ꯄꯥꯕꯨꯡ, ꯑꯃꯨꯛꯇ ꯍꯥꯏꯕꯤꯌꯣ, ꯑꯩꯒꯤ ꯑꯣꯖꯥ ꯑꯗꯨ ꯀꯅꯥꯅꯣ?" ꯖꯣꯏ, "ꯑꯩꯁꯨ ꯈꯪꯗꯦꯅꯦ, ꯃꯍꯥꯛ ꯀꯅꯥꯅꯣ ꯀꯔꯤꯅꯣ꯫ ꯑꯗꯨꯕꯨ ꯑꯩꯅ ꯆꯤꯡꯅꯕ ꯈꯔꯗꯤ ꯂꯩ꯫ ꯃꯍꯥꯛꯅ ꯍꯩꯔꯤꯕ ꯃꯍꯩ ꯑꯗꯣ ꯊꯥꯏꯅ꯫" ꯖꯣꯏ ꯆꯞ ꯂꯦꯞꯄꯤ꯫ ꯊꯥꯖ, "ꯍꯥꯏꯕꯤꯌꯨ ꯄꯥꯕꯨꯡ꯫" ꯖꯣꯏ, "ꯁꯤꯒꯤ ꯋꯥꯁꯦ ꯇꯣꯛꯁꯤ꯫ ꯍꯌꯦꯡꯗꯤ ꯅꯍꯥꯛ ꯆꯠꯇꯕ ꯌꯥꯗꯕꯅꯤ꯫ ꯅꯍꯥꯛꯀꯤ ꯗꯥ ꯃꯩꯔꯥꯕꯅ ꯍꯥꯏꯔꯤꯕ ꯑꯁꯦ ꯅꯤꯡꯕ ꯊꯨꯡꯍꯜꯂꯨꯀꯣ꯫" ꯊꯥꯖ, "ꯁꯣꯏꯗꯅ ꯊꯨꯡꯍꯟꯒꯅꯤ꯫ ꯍꯣꯠꯅꯒꯦ ꯄꯥꯕꯨꯡ꯫ ꯑꯗꯣ ꯑꯣꯖꯥ ꯑꯗꯨ ꯀꯅꯥꯅꯣ ꯄꯥꯕꯨꯡ?" ꯖꯣꯏ, "ꯑꯩꯁꯨ ꯈꯪꯗꯦ ꯍꯥꯏꯔꯒ꯫ ꯊꯥꯖ, ꯑꯩꯅ ꯄꯥꯝꯃꯤ ꯅꯍꯥꯛ ꯃꯇꯤꯛ ꯆꯥꯕ, ꯂꯝꯗꯝ ꯑꯁꯤꯒꯤ ꯐꯝꯅꯥꯏꯕ ꯃꯤ ꯑꯃ ꯑꯣꯏꯗꯨꯅ ꯂꯩꯕꯥꯛ ꯑꯁꯤ ꯁꯥꯁꯟ ꯇꯧꯔꯛꯄ ꯑꯗꯨ꯫ ꯑꯗꯨꯗꯇ ꯑꯩꯅ ꯅꯪꯕꯨ ꯁꯦꯟꯅꯕꯒꯤ ꯃꯍꯩ ꯌꯥꯟꯖꯒꯦꯀꯣ, ꯏꯕꯦꯝꯃ꯫" ꯀꯞꯂꯤ ꯀꯞꯂꯤ ꯍꯥꯏꯔꯛꯂꯤ ꯖꯣꯏ꯫ ꯊꯥꯖ, "ꯐꯔꯦ ꯄꯥꯕꯨꯡ, ꯑꯩ ꯀꯟꯅ ꯍꯣꯠꯅꯒꯦ꯫ ꯄꯥꯕꯨꯡꯍꯣꯏꯒꯤ ꯑꯄꯥꯝꯕ ꯑꯃꯗꯤ ꯃꯌꯥꯝ ꯄꯨꯝꯅꯃꯛꯀꯤ ꯑꯄꯥꯝꯕ꯫ ꯑꯗꯨꯕꯨ ꯄꯥꯕꯨꯡ, ꯑꯩ ꯋꯥꯍꯪ ꯑꯃꯇꯪꯒ ꯍꯪꯖꯒꯦ꯫" ꯖꯣꯏ, "ꯍꯪꯉꯨ꯫ ꯑꯍꯤꯡ ꯑꯁꯤꯁꯨ ꯊꯦꯡꯂꯕꯅꯤ꯫" ꯊꯥꯖ, "ꯑꯩꯒꯤ ꯑꯣꯖꯥ ꯃꯍꯥꯛꯅ ꯃꯁꯛ ꯈꯪꯍꯟꯗ ꯑꯩꯕꯨ ꯇꯝꯕꯤꯔꯤꯕ ꯀꯔꯤꯒꯤꯅꯣ?" ꯖꯣꯏ, "ꯑꯩꯅ ꯅꯣꯡꯃ ꯃꯍꯥꯛꯄꯨ ꯊꯦꯡꯅꯈꯤ, ꯇꯝꯕꯤꯌꯨ ꯍꯥꯏꯗꯨꯅ ꯍꯥꯏꯖꯈꯤꯕꯅꯤꯅꯦ꯫ ꯑꯩꯅ ꯑꯍꯤꯡ ꯇꯨꯝꯗ ꯊꯥꯖ ꯅꯍꯥꯛꯄꯨ ꯁꯦꯟꯅꯖꯈꯤ꯫ ꯃꯍꯥꯛꯅ ꯇꯝꯕ ꯑꯗꯨ ꯃꯊꯛꯇꯒꯤ ꯂꯣꯟꯅ ꯌꯦꯡꯖꯗꯨꯅ ꯁꯦꯟꯅꯖꯈꯤꯕꯅꯤ꯫ ꯅꯍꯥꯛꯀꯤ ꯑꯣꯖꯥꯁꯨ ꯑꯉꯛꯄꯅꯤ꯫ ꯅꯍꯥꯛꯄꯨ ꯃꯆꯥꯗ ꯃꯆꯥꯗꯧꯅ ꯇꯝꯕꯤꯔꯤ꯫ ꯑꯗꯨꯕꯨ ꯃꯍꯥꯛ ꯑꯍꯜꯂꯥ ꯑꯉꯥꯡꯂꯥ ꯍꯥꯏꯕꯗꯤ ꯈꯪꯗꯦ꯫ ꯑꯗꯨꯃꯛ ꯑꯩꯒ ꯊꯦꯡꯅꯕꯗꯁꯨ ꯃꯃꯥꯏ ꯑꯗꯨꯃꯛ ꯎꯞꯇꯨꯅ ꯊꯦꯡꯅꯔꯤ꯫" ꯊꯥꯖ, ꯐꯔꯦ ꯄꯥꯕꯨꯡ, ꯑꯩ ꯇꯨꯝꯃꯨꯔꯒꯦ꯫ ꯍꯣ ꯍꯣ, ꯇꯨꯝꯃꯨꯔꯣ, ꯇꯨꯝꯃꯨꯔꯣ꯫ ꯄꯥꯕꯨꯡ꯫ ꯍꯥꯏꯔꯝꯂꯒ ꯊꯥꯖ ꯀꯥ ꯇꯝꯅ ꯆꯠꯈ꯭ꯔꯦ꯫ ꯖꯣꯏ ꯊꯥꯖꯅ ꯆꯠꯈꯤꯕ ꯑꯗꯨ ꯌꯦꯡꯗꯨꯅ ꯂꯩꯖꯍꯧꯏ꯫ ꯊꯥꯖ, ꯅꯍꯥꯛꯄꯨ ꯑꯩꯒꯤ ꯏꯃꯧ ꯑꯣꯏꯅ ꯐꯪꯖꯒꯦꯀꯣ꯫ ꯑꯣꯏꯖꯕ ꯊꯤꯕꯁꯨ ꯅꯠꯇꯦ꯫ ꯀꯞꯇꯨꯅ ꯁꯣꯟꯗꯨꯅ ꯂꯩꯖꯍꯧꯏ ꯖꯣꯏ꯫ ꯑꯁꯨꯝꯅ ꯑꯍꯤꯡꯒꯤ ꯑꯃꯝꯕ ꯃꯍꯥꯛ ꯂꯣꯏꯗꯨꯅ ꯑꯉꯥꯟꯕ ꯃꯍꯥꯛ ꯑꯃꯨꯛ ꯊꯣꯛꯂꯛꯂꯦ꯫ ꯎꯆꯦꯛ ꯋꯥꯌꯥ, ꯎꯄꯥꯜ ꯋꯥꯄꯥꯜ ꯀꯌꯥ ꯍꯔꯥꯎ ꯃꯊꯣꯏ ꯀꯥꯔꯛꯂꯦ ꯑꯉꯥꯟꯕ ꯃꯍꯥꯛ ꯂꯥꯛꯄꯗ꯫ ꯊꯥꯖ ꯉꯁꯤꯗꯤ ꯑꯍꯤꯡꯗꯣ ꯇꯨꯝꯗꯅ ꯑꯗꯨꯃꯛ ꯂꯩꯔꯦ꯫ ꯃꯄꯥꯟ ꯊꯣꯛꯂꯛꯇꯨꯅ ꯉꯜꯂꯤꯉꯩꯗꯒꯤ ꯏꯃꯨꯡ ꯃꯅꯨꯡ ꯂꯣꯏꯅ ꯂꯣꯏꯁꯤꯜꯂꯦ꯫ ꯔꯣꯖꯤ, ꯆꯦ ꯊꯥꯖ, ꯅꯍꯥꯛ ꯉꯁꯤ ꯆꯠꯂꯅꯤ ꯍꯥꯏꯗꯥꯏ? ꯊꯥꯖ, ꯏꯁ, ꯑꯉꯥꯡꯁꯦ ꯉꯁꯤꯗꯤ ꯌꯥꯝ ꯉꯟꯅ ꯍꯧꯒꯠꯂꯤꯗ꯫ ꯔꯣꯖꯤ, ꯆꯦ, ꯆꯦꯒꯤ ꯃꯍꯨꯠ ꯑꯩꯅ ꯁꯤꯜꯍꯧꯗꯣꯏꯅꯦ꯫ ꯆꯦ, ꯐꯖꯅ ꯇꯝꯕꯤꯌꯣ ꯊꯕꯛꯈꯩ꯫ ꯊꯥꯖ, ꯍꯣꯏ ꯍꯣꯏ, ꯍꯩꯒꯗ꯭ꯔꯅꯦ? ꯑꯗꯨꯗꯤ ꯏꯔꯨꯖꯔꯨꯔꯣ, ꯑꯗꯨꯒ ꯐꯅꯦꯛ ꯁꯦꯠꯂꯒ ꯊꯣꯛꯂꯛꯑꯣ, ꯁꯨꯡꯀꯦ ꯀꯦꯗꯅ꯫ ꯔꯣꯖꯤ, ꯍꯣꯏ ꯆꯤꯆꯦ꯫ ꯔꯣꯖꯤ ꯆꯦꯟꯁꯤꯟꯈꯤ꯫ ꯊꯥꯖ, ꯃꯁꯤꯒꯤ ꯑꯉꯥꯡꯁꯦ ꯌꯥꯝ ꯆꯝꯕ ꯃꯥꯜꯂꯤ꯫ ꯃꯉꯣꯟꯗ ꯁꯤꯟꯅꯔꯝꯂꯒꯦ ꯂꯣꯏꯅꯃꯛ ꯏꯃꯨꯡꯒꯤ ꯀꯨꯞꯅꯣꯝꯁꯤꯡꯁꯦ ꯌꯥꯒꯅꯤ ꯈꯜꯂꯤ꯫ ꯉꯥꯏꯍꯥꯛꯀꯤ ꯃꯇꯨꯡ ꯔꯣꯖꯤ ꯐꯅꯦꯛ ꯁꯦꯠꯇꯨꯅ ꯆꯦꯟꯊꯣꯔꯛꯏ꯫ ꯊꯥꯖ, ꯍꯩꯃꯥ ꯍꯩꯃꯥ, ꯔꯣꯖꯤꯁꯤꯗꯤ ꯌꯥꯝ ꯐꯖ ꯂꯩꯔꯝꯂꯦꯗꯅ꯫ ꯑꯩꯗꯤ ꯅꯍꯥꯟꯈꯩꯕꯨ ꯈꯪꯗꯦꯅꯦ, ꯀꯌꯥꯗ ꯐꯖꯔꯤꯕꯅꯣ꯫ ꯔꯣꯖꯤ, ꯆꯦ, ꯑꯃꯥꯏꯅ ꯍꯥꯏꯒꯅꯣ, ꯑꯩ ꯏꯀꯥꯏꯖꯩꯌꯦꯕ꯫ ꯆꯦ ꯆꯠꯈ꯭ꯔꯕꯗꯤ ꯏꯃꯨꯡꯁꯦ ꯅꯨꯄꯤ ꯌꯥꯎꯗꯕꯅꯤꯅ ꯂꯣꯏ ꯆꯥꯏꯔꯅꯤ꯫ ꯑꯗꯨꯅ ꯇꯝꯕꯤꯌꯣꯕ꯫ ꯊꯥꯖ, ꯍꯣꯏ ꯍꯣꯏ, ꯁꯦ, ꯅꯨꯔꯥꯁꯦ ꯄꯥꯏꯌꯣ, ꯑꯗꯨꯒ ꯇꯩꯌꯨ ꯋꯥꯏꯁꯦ꯫ ꯔꯣꯖꯤ ꯅꯨꯔꯥꯗꯣ ꯆꯦꯖꯦꯠ ꯄꯥꯏꯁꯤꯜꯂꯤ, ꯃꯍꯤꯗꯣ ꯐꯅꯦꯛꯇ ꯂꯣꯏꯅ ꯆꯣꯡꯉꯤ꯫ ꯊꯥꯖ, ꯈꯔ ꯆꯣꯡꯒꯗꯕꯅꯤ, ꯑꯗꯨꯅ ꯁꯨꯕ ꯍꯩꯅꯕꯅꯤ꯫ ꯋꯥꯁꯤꯡ ꯃꯦꯆꯤꯟꯗ ꯁꯨꯕꯅ ꯋꯥꯗꯅ ꯅꯨꯡꯉꯥꯏꯅꯤꯡꯕ ꯀꯥꯡꯕꯨꯅꯤ꯫ ꯅꯁꯥꯅ ꯇꯧꯖꯔꯤꯕꯁꯤꯡꯁꯦ ꯅꯁꯥꯒꯤ ꯁꯥꯖꯦꯜꯅꯤ ꯈꯜꯂꯨꯀꯣ꯫ ꯔꯣꯖꯤ, ꯍꯣꯏ ꯆꯤꯆꯦ꯫ ꯅꯨꯔꯥꯗꯨ ꯄꯥꯏꯗꯨꯅ ꯇꯩꯔꯤ ꯋꯥꯏ꯫ ꯉꯥꯏꯍꯥꯛ ꯂꯩꯔꯒ ꯋꯥꯏ ꯇꯩꯕ ꯂꯣꯏꯔꯦ꯫ ꯔꯣꯖꯤ, ꯆꯦ, ꯂꯣꯏꯔꯦ꯫ ꯊꯥꯖ, ꯋꯥꯏ ꯂꯣꯏ ꯁꯤꯠꯇꯣꯛꯑꯣ ꯁꯨꯃꯥꯡꯁꯦ꯫ ꯔꯣꯖꯤ ꯁꯨꯝꯁꯤꯠꯇꯨ ꯄꯥꯏꯗꯨꯅ ꯋꯥꯏ ꯁꯤꯠꯇꯣꯛꯏ꯫ ꯂꯣꯏꯅ ꯁꯨꯃꯥꯡꯗꯣ ꯁꯤꯠ ꯅꯥꯟꯅ꯫ ꯊꯥꯖ, ꯒꯨꯗ꯫ ꯔꯣꯖꯤ, ꯅꯍꯥꯛꯅ ꯏꯃꯨꯡ ꯑꯁꯦ ꯐꯖꯅ ꯊꯝꯕꯤꯔꯝꯃꯨꯀꯣ, ꯑꯩ ꯍꯜꯂꯛꯇ꯭ꯔꯤ ꯐꯥꯎꯕ꯫ ꯔꯣꯖꯤ, ꯍꯣꯏ ꯆꯤꯆꯦ, ꯑꯩꯗꯤ ꯁꯤ ꯍꯣꯁꯇꯦꯜꯁꯤꯗꯤ ꯁꯤꯠꯇ꯭ꯔꯤ ꯐꯥꯎꯕ ꯂꯩꯔꯗꯧꯅꯤ꯫ ꯊꯥꯖ, ꯅꯪꯕꯨ ꯌꯨꯝꯗꯒ ꯑꯃꯠꯇ ꯍꯜꯂꯔꯣꯏꯗ꯭ꯔꯣ? ꯌꯨꯝꯒ ꯑꯃꯠꯇ ꯄꯥꯜꯂꯔꯣꯏꯗ꯭ꯔꯣ ꯍꯥꯏꯁꯤꯕꯣ? ꯔꯣꯖꯤ, ꯄꯥꯜꯂꯔꯣꯏ ꯑꯩꯗꯤ꯫ ꯑꯁꯨꯝꯅ ꯊꯥꯖꯅ ꯌꯨꯝꯒꯤ ꯊꯕꯛ ꯈꯨꯗꯤꯡꯃꯛ ꯔꯣꯖꯤꯗ ꯇꯝꯕꯤꯔꯤ꯫ ꯍꯩꯕꯁꯨ ꯍꯩꯔꯤ ꯔꯣꯖꯤ꯫